ꯁꯨ ꯈꯨꯗꯛꯇ ꯂꯧꯊꯣꯛꯀꯗꯕꯅꯤ ꯁꯨꯒꯤ ꯃꯤꯡꯗ ꯀꯨꯀꯤ ꯂꯂꯧꯕꯁꯤꯡꯅ ꯇꯧꯅꯤꯡꯕ ꯇꯧꯍꯜꯂꯤꯕ ꯑꯁꯦ ꯈꯨꯗꯛꯇ ꯂꯦꯞꯀꯗꯕꯅꯤ ꯑꯃꯁꯨꯡ ꯃꯇꯤꯛ ꯆꯥꯕ ꯑꯦꯛꯁꯟ ꯂꯧꯒꯗꯕꯅꯤ ꯁꯤ ꯃꯌꯥꯝ ꯀꯔꯤ ꯈꯟꯕꯤꯕꯒꯦ ꯃꯁꯤ ꯑꯍꯥꯟꯕ ꯋꯥꯔꯦꯞ ꯑꯣꯏꯅ ꯑꯩꯈꯣꯏꯅ ꯂꯧꯖꯔꯀꯥꯟꯗ ꯑꯅꯤꯁꯨꯕ ꯋꯥꯔꯦꯞꯇ ꯏꯟꯗꯤꯌꯥꯅ ꯃꯅꯤꯄꯨꯔꯗ ꯊꯣꯛꯂꯤꯕ ꯏꯔꯥꯡ ꯑꯁꯤꯕꯨ ꯑꯔꯥꯟꯕ ꯋꯥꯔꯤ ꯁꯤꯡꯕꯨꯜ ꯑꯃꯗ ꯄꯨꯊꯗꯨꯅ ꯀꯥꯡꯂꯨꯞꯀꯤ ꯏꯔꯥꯡꯅꯤ ꯍꯥꯏꯕ ꯄ꯭ꯔꯣꯄꯥꯒꯦꯟꯗꯥ ꯑꯁꯤ ꯈꯨꯗꯛꯇ ꯂꯦꯞꯀꯗꯕꯅꯤ ꯑꯃꯁꯨꯡ ꯀꯥꯡꯂꯨꯞꯀꯤ ꯏꯔꯥꯡꯒꯤ ꯃꯤꯡꯗ ꯃꯤꯌꯥꯝꯒꯤ ꯐꯪꯐꯝ ꯊꯣꯛꯄ ꯍꯛꯁꯤꯡ ꯃꯠꯄ ꯑꯃꯗꯤ ꯇꯦꯝꯁꯤꯟꯅꯕ ꯈꯨꯗꯛꯇ ꯂꯦꯞꯀꯗꯕꯅꯤ ꯍꯥꯏꯔꯤꯕ ꯑꯅꯤꯁꯨꯕ ꯋꯥꯔꯦꯞ ꯑꯁꯤ ꯃꯤꯌꯥꯝꯅ ꯃꯁꯤ ꯌꯥꯕꯤꯕ꯭ꯔꯥ ꯌꯥꯕꯤꯗꯕ꯭ꯔꯥ ꯍꯥꯏꯕꯗꯣ ꯑꯃꯨꯛꯇꯪ ꯑꯩ ꯂꯧꯖꯒꯦ ꯊꯥꯒꯠꯆꯔꯤ ꯃꯌꯥꯝꯕꯨ ꯊꯥꯒꯠꯆꯔꯤ ꯑꯍꯨꯝꯁꯨꯕ ꯋꯥꯔꯦꯞꯇ IDBꯁꯤꯡꯒꯤ ꯑꯀꯛꯅꯕ ꯄꯣꯂꯤꯁꯤꯁꯤꯡ ꯁꯦꯝꯗꯨꯅ ꯑꯃꯗꯤ ꯑꯀꯛꯅꯕ ꯃꯇꯝꯒꯤ ꯃꯅꯨꯡꯗ ꯃꯁꯥ ꯃꯁꯥꯒꯤ ꯌꯨꯝꯗ ꯍꯟꯖꯤꯟꯍꯟꯒꯗꯕꯅꯤ ꯂꯣꯏꯅꯅ IDBꯁꯤꯡꯕꯨ ꯂꯨꯅ ꯆꯥꯟꯅ ꯇꯧꯕꯤꯕꯒ ꯂꯣꯏꯅꯅ ꯃꯈꯣꯏꯕꯨ ꯆꯦꯛꯁꯤꯟꯅ ꯉꯥꯛꯄꯤ ꯁꯦꯟꯕꯤꯒꯗꯕꯅꯤ ꯃꯁꯤ ꯑꯍꯨꯝꯁꯨꯕ ꯋꯥꯔꯦꯞꯅꯤ ꯃꯌꯥꯝꯒꯤ ꯃꯣꯠ ꯂꯧꯖꯒꯦ ꯊꯥꯒꯠꯆꯔꯤ ꯃꯔꯤꯁꯨꯕ ꯋꯥꯔꯦꯞꯇ ꯆꯤꯟ ꯀꯨꯀꯤ ꯅꯥꯔꯀꯣ ꯇꯦꯔꯣꯔꯤꯁꯁꯤꯡꯒꯤ ꯀ꯭ꯔꯣꯁ ꯕꯣꯔꯗꯔ ꯇꯦꯔꯔ ꯑꯦꯛꯇꯤꯚꯤꯁꯁꯤꯡ ꯂꯦꯞꯍꯟꯒꯗꯕꯅꯤ ꯃꯈꯣꯏꯒꯤ ꯀ꯭ꯔꯣꯁ ꯕꯣꯔꯗꯔ ꯅꯦꯠꯋꯥꯔꯛꯁꯤꯡ ꯊꯨꯒꯥꯏꯕꯒ ꯂꯣꯏꯅꯅ ꯏꯂꯤꯒꯦꯜ infrastructureꯁꯤꯡ ꯂꯧꯊꯣꯛꯀꯗꯕꯅꯤ ꯃꯌꯥꯝꯒꯤ ꯃꯣꯠ ꯂꯧꯖꯔꯤ ꯊꯥꯒꯠꯆꯔꯤ ꯃꯌꯥꯝꯕꯨ ꯊꯥꯒꯠꯆꯩ ꯃꯉꯥꯁꯨꯕ ꯋꯥꯔꯦꯞꯇ ꯀꯟꯁꯇꯤꯇ꯭ꯌꯨꯁꯟꯅ ꯄꯤꯔꯤꯕ ꯃꯤꯌꯥꯝꯒꯤ ꯍꯛ ꯑꯃꯁꯨꯡ ꯂꯩꯉꯥꯛ ꯐꯪꯍꯜꯂꯨ ꯂꯣꯏꯅꯅ ꯇ꯭ꯔꯥꯟꯁꯄꯔꯦꯟꯁꯤ ꯑꯦꯟ ꯑꯦꯀꯥꯎꯟꯇꯦꯕꯤꯂꯤꯇꯤ ꯂꯩꯕ ꯒꯕꯔꯅꯥꯟꯁ ꯑꯊꯨꯕ ꯃꯇꯝꯗ ꯂꯩꯍꯟꯒꯗꯕꯅꯤ ꯃꯁꯤꯅ ꯃꯉꯥꯁꯨꯕ ꯋꯥꯔꯦꯞꯅꯤ ꯍꯥꯏꯕꯤꯌꯨ ꯃꯌꯥꯝ ꯍꯥꯏꯕꯤꯌꯨ ꯑꯄꯥꯝꯕ ꯆꯤꯊꯅꯗꯕ ꯂꯩꯔꯁꯨ ꯑꯗꯨꯝ ꯍꯥꯞꯆꯤꯟꯕ ꯌꯥꯅꯕꯒꯤ ꯃꯇꯝ ꯂꯩꯖꯅꯤ ꯃꯔꯝꯗꯤ ꯁꯤ ꯑꯩꯈꯣꯏꯅ ꯆꯥꯎꯔꯥꯛꯄ ꯋꯥꯔꯦꯞ ꯑꯃ ꯂꯧꯖꯔꯒ ꯃꯗꯨ ꯑꯃꯨꯛꯀ ꯍꯟꯗ ꯑꯈꯪ ꯑꯍꯩ ꯃꯌꯥꯝꯒ ꯂꯣꯏꯅꯅ ꯇꯥꯟꯅꯔꯀꯥꯟꯗ ꯌꯧꯈꯤꯗꯧꯕ ꯄꯣꯠꯅꯤ ꯑꯗꯨꯅ ꯃꯌꯥꯝꯒꯤ ꯁꯖꯦꯁꯟ ꯂꯧꯖꯔꯤ ꯃꯈꯥ ꯇꯥꯕ ꯇꯔꯨꯛꯁꯨꯕ ꯋꯥꯔꯦꯞꯇ ꯃꯅꯤꯄꯨꯔꯒꯤ ꯇꯦꯔꯤꯇꯣꯔꯤꯌꯦꯜ ꯑꯃꯗꯤ ꯑꯦꯗꯃꯤꯅꯤꯁꯇ꯭ꯔꯦꯇꯤꯚ ꯏꯟꯇꯦꯒ꯭ꯔꯤꯇꯤ ꯉꯥꯛꯇꯨꯅ ꯊꯝꯒꯗꯕꯅꯤ ꯃꯅꯤꯄꯨꯔ ꯃꯤꯌꯥꯝꯒꯤ ꯗꯦꯃꯣꯀ꯭ꯔꯦꯇꯤꯛ ꯔꯥꯏꯠ ꯑꯃꯁꯨꯡ ꯃꯦꯟꯗꯦꯠ ꯏꯟꯗꯤꯌꯥ ꯒꯚꯔꯟꯃꯦꯟꯠꯅ ꯏꯀꯥꯏ ꯈꯨꯝꯅꯒꯗꯕꯅꯤ ꯇꯔꯨꯛꯁꯨꯕ ꯋꯥꯔꯦꯞꯅꯤ ꯑꯩꯅ ꯄꯥꯖꯔꯤꯕꯁꯤ ꯃꯁꯤ ꯃꯤꯌꯥꯝꯅ ꯌꯥꯕꯤꯔꯒꯗꯤ ꯌꯥꯔꯦ ꯍꯥꯏꯕꯗꯨ ꯍꯧꯅ ꯍꯧꯅꯕꯤꯌꯨꯀꯣ ꯇꯥꯍꯧꯗꯦ ꯃꯈꯣꯏꯁꯨ ꯇꯔꯦꯠꯁꯨꯕꯗ ꯃꯅꯤꯄꯨꯔꯗ NRC ꯅꯠꯇ꯭ꯔꯒ ꯃꯁꯤꯒ ꯃꯥꯟꯅꯕ ꯃꯦꯀꯥꯅꯤꯖꯝ ꯑꯊꯨꯕ ꯃꯇꯝꯗ ꯄꯥꯏꯈꯠꯇꯨꯅ ꯂꯤꯁꯥꯡꯁꯤꯟꯅ ꯏꯟꯗꯤꯌꯥ ꯒꯚꯔꯟꯃꯦꯟꯠꯅ ꯑꯌꯥꯕ ꯄꯤꯗꯨꯅ ꯆꯪꯁꯤꯜꯂꯛꯂꯤꯕ ꯃꯤꯇꯣꯞꯁꯤꯡ ꯈꯥꯗꯣꯛꯀꯗꯕꯅꯤ ꯃꯁꯤꯅ ꯇꯔꯦꯠꯁꯨꯕ ꯋꯥꯔꯦꯞꯅꯤ ꯃꯁꯤ ꯃꯤꯌꯥꯝꯅ ꯌꯥꯔꯦꯅ ꯍꯥꯏꯕꯤꯔꯒꯗꯤ ꯃꯁꯤ ꯑꯍꯧꯕ ꯈꯨꯕꯥꯛ ꯑꯃꯃꯝꯇꯪ ꯈꯨꯕꯤꯔꯀꯥꯟꯗ ꯍꯥꯏꯔꯤꯕ ꯋꯥꯔꯦꯞꯁꯤꯡ ꯑꯁꯤ ꯑꯩꯈꯣꯏ ꯉꯁꯤꯒꯤ ꯃꯤꯐꯝꯅ ꯋꯥꯔꯦꯞ ꯇꯔꯦꯠꯁꯤ ꯂꯧꯖꯔꯦꯅ ꯃꯤꯌꯥꯝꯒꯤ ꯃꯐꯝꯗ ꯊꯝꯖꯔꯤ ꯄꯨꯝꯅꯃꯛꯄꯨ ꯏꯀꯥꯏ ꯈꯨꯝꯅꯕ ꯎꯠꯆꯔꯤ IDPꯁꯤꯡ ꯃꯁꯥ ꯃꯁꯥꯒꯤ ꯃꯌꯨꯝꯗ ꯂꯥꯟꯖꯦꯜꯂꯛꯄꯁꯤꯡ ꯃꯁꯥꯒꯤ ꯃꯌꯨꯝꯗ India legal chin cookie narco terrorist sawat pa India legal chin cookie narco terrorist sawat pa India legal chin cookie narco terrorist kulai une sijin pa India legal chin cookie terrorist kulai une sijin pa India legal Manipur thugai pa India legal Manipur thugai pa India legal Manipur thugai pa Manipur apun bagi masyarakat di ngamkai kai pa Manipur ni ngamkai kai pa Manipur ni ngamkai kai pa Manipur miyam di politics ke hak mat payaroy Manipur miyam di politics ke hak mat payaroy miyam di layak linggadawani miyam di layak Manipur ni ngamkai IDP sing masama-sama mayumda IDP sing masama-sama mayumda kuno bu dagat sari pumindal